ꯆꯥꯏꯅꯥꯗ ꯄꯥꯡꯊꯣꯛꯀꯗꯕ AHF women's junior Asia ꯀꯞ 2026ꯇ ꯁꯔꯨꯛ ꯌꯥꯒꯗꯕ ꯏꯟꯗꯤꯌꯥꯒꯤ ꯖꯨꯅꯤꯌꯔ ꯋꯤꯃꯦꯟꯁ ꯍꯣꯀꯤ ꯇꯤꯝ ꯃꯤꯗꯐꯤꯜꯗꯔ ꯈꯥꯏꯗꯦꯝ ꯁꯤꯂꯩꯃ ꯆꯅꯨꯅ ꯀꯦꯞꯇꯦꯟ ꯑꯣꯏꯅ ꯂꯨꯆꯤꯡꯂꯒꯅꯤ ꯍꯥꯏꯔꯤ꯫ ꯄꯥꯎ ꯑꯁꯤꯅ ꯍꯥꯏ, AHF women's junior Asia ꯀꯞ 2026ꯇ ꯁꯔꯨꯛ ꯌꯥꯒꯗꯕ ꯃꯦꯝꯕꯔ 18ꯅ ꯁꯥꯕ ꯁ꯭ꯀ꯭ꯋꯥꯗꯀꯤ ꯃꯃꯤꯡ ꯍꯣꯀꯤ ꯏꯟꯗꯤꯌꯥꯅ ꯉꯁꯤ ꯂꯥꯎꯊꯣꯛꯄꯗ ꯈꯥꯏꯗꯦꯝ ꯁꯤꯂꯩꯃ ꯆꯅꯨꯅ ꯀꯦꯞꯇꯦꯟ ꯑꯣꯏꯅ ꯂꯨꯆꯤꯡꯂꯒꯅꯤ ꯍꯥꯏꯅ ꯂꯥꯎꯊꯣꯔꯛꯈꯤꯕꯅꯤ꯫ ꯀꯣꯟꯇꯤꯅꯦꯟꯇꯦꯜ ꯆꯦꯝꯄꯤꯌꯟꯁꯤꯞ ꯑꯁꯤ ꯊꯥ ꯑꯁꯤꯒꯤ 30ꯗꯒꯤ ꯂꯥꯛꯂꯤꯕ ꯁꯦꯞꯇꯦꯝꯕꯔ 13 ꯐꯥꯎꯕ ꯆꯥꯏꯅꯥꯒꯤ ꯃꯣꯀꯤꯗ ꯄꯥꯡꯊꯣꯛꯀꯗꯕꯅꯤ꯫ ꯃꯁꯤꯗ ꯑꯦꯁꯤꯌꯥꯒꯤ ꯈ꯭ꯋꯥꯏꯗꯒꯤ ꯂꯤꯡꯕ ꯖꯨꯅꯤꯌꯔ ꯋꯤꯃꯦꯟꯒꯤ ꯇꯤꯝ ꯀꯌꯥꯁꯨ ꯁꯔꯨꯛ ꯌꯥꯒꯗꯧꯔꯤ꯫ ꯆꯦꯝꯄꯤꯌꯟꯁꯤꯞ ꯑꯗꯨꯒꯤ ꯂꯤꯗ ꯑꯞ ꯑꯣꯏꯅ ꯏꯟꯗꯤꯌꯟ ꯁ꯭ꯀ꯭ꯋꯥꯗꯅ ꯌꯨꯅꯥꯏꯇꯦꯗ ꯀꯤꯡꯗꯝꯗ ꯑꯦꯛꯁꯄꯣꯖꯔ ꯇꯨꯔ ꯑꯃ ꯆꯠꯇꯨꯅ ꯃꯦꯆ ꯀꯌꯥ ꯁꯥꯟꯅꯈ꯭ꯔꯦ ꯑꯃꯗꯤ ꯏꯟꯇꯔꯅꯦꯁꯅꯦꯜ ꯑꯦꯛꯁꯄꯤꯔꯤꯌꯦꯟꯁ ꯐꯪꯈ꯭ꯔꯦ꯫ ꯇꯨꯔ ꯑꯗꯨꯅ ꯇꯤꯝ ꯑꯁꯤꯗ ꯑꯆꯧꯕ ꯃꯇꯦꯡ ꯑꯃ ꯄꯥꯡꯂꯒꯅꯤ ꯍꯥꯏꯅ ꯄꯥꯅꯔꯤ꯫ ꯇꯣꯔꯅꯥꯃꯦꯟꯠ ꯑꯁꯤꯒꯤ ꯐꯤꯛꯁꯆꯔ ꯑꯃꯁꯨꯡ ꯄꯨꯜ ꯑꯦꯂꯣꯀꯦꯁꯟꯗꯤ ꯍꯧꯖꯤꯛ ꯐꯥꯎꯕꯒꯤ ꯑꯣꯏꯅ ꯊꯣꯛꯇ꯭ꯔꯤ ꯍꯥꯏꯅꯁꯨ ꯄꯥꯎ ꯑꯁꯤꯅ ꯃꯈꯥ ꯇꯥꯔꯤ꯫